ꯈꯛꯇꯅꯤ ꯃꯤꯑꯣꯏꯕꯒꯤ ꯄꯨꯟꯁꯤ ꯂꯦꯟꯃꯤꯟꯅꯁꯤ ꯈ꯭ꯔꯤꯁꯇ ꯃꯤꯡꯗ ꯈ꯭ꯔꯤꯁꯇꯅ ꯂꯣꯏꯅ ꯉꯥꯡꯁꯅꯨ ꯅꯨꯡꯁꯤꯅꯁꯤ ꯑꯩꯈꯣꯏ ꯄꯨꯟꯅ ꯃꯤꯑꯣꯏꯕ ꯄꯨꯟꯁꯤꯗꯤ ꯇꯨꯔꯦꯜꯒꯤ ꯏꯆꯦꯜꯒꯨꯝ ꯆꯦꯜꯂꯤ ꯂꯦꯞꯄ ꯅꯥꯏꯗ ꯅꯪ ꯑꯩꯒꯤ ꯄꯨꯟꯁꯤ ꯅꯨꯡꯁꯤꯅꯁꯤ ꯀꯥꯏꯅꯗ꯭ꯔꯤꯉꯩ ꯄꯨꯟꯁꯤ ꯂꯦꯟꯃꯤꯟꯅꯁꯤ ꯈ꯭ꯔꯤꯁꯇ ꯃꯤꯡꯗ ꯈ꯭ꯔꯤꯁꯇꯅ ꯂꯣꯏꯅ ꯉꯥꯡꯁꯅු ꯅꯨꯡꯁꯤꯅꯁꯤ ꯑꯩꯈꯣꯏ ꯄꯨꯟꯅ nungsinasi aikoy ngaihagtani miyoy banang aigi punsi ngasi hayeng loi khini khang lamde lenminasi Krista mingda Kristana loina angshanu him minaringai shanshala nung sinasi aikoi punna ꯅꯨꯡꯁꯤꯔꯕ ꯏꯆꯤꯜ ꯏꯅꯥꯎꯁꯥ ꯍꯧꯖꯤꯛ ꯁꯛꯈꯤꯕ ꯏꯁꯩꯒꯨꯝꯅ ꯃꯤꯑꯣꯏꯕ ꯑꯩꯈꯣꯏꯒꯤ ꯄꯨꯟꯁꯤꯁꯤꯗꯤ ꯇꯨꯔꯦꯜꯒꯤ ꯏꯆꯦꯜꯒꯨꯝꯅ ꯂꯦꯞꯇꯅ ꯆꯦꯟꯗꯨꯅ ꯂꯩꯕ ꯄꯨꯟꯁꯤꯅꯤ ꯑꯗꯨꯅ ꯇꯦꯜꯂꯤꯕ ꯄꯨꯟꯁꯤꯁꯤꯗ ꯑꯩꯈꯣꯏ ꯖꯥꯇꯤ ꯕꯤꯖꯥꯇꯤ ꯈꯥꯏꯗꯅ ꯅꯨꯡꯁꯤ ꯆꯥꯟꯅꯅ ꯍꯤꯡꯃꯤꯟꯅꯁꯤ ꯍꯥꯏꯕꯒꯤ ꯋꯥꯐꯝꯁꯦ ꯍꯥꯏꯖꯅꯤꯡꯉꯤ ꯅꯣꯡꯃꯗꯤ ꯑꯩꯈꯣꯏ ꯃꯤꯑꯣꯏꯕ ꯄꯨꯝꯅꯃꯛꯁꯦ ꯁꯣꯏꯗꯅ ꯄꯨꯟꯁꯤ ꯃꯇꯣꯜ ꯂꯣꯝꯈ꯭ꯔꯅꯤ ꯑꯗꯨꯅ ꯑꯩꯈꯣꯏ ꯍꯤꯡꯂꯤꯉꯩꯗ ꯅꯨꯡꯁꯤ ꯆꯥꯟꯅꯅ ꯂꯩꯁꯤ ꯍꯥꯏꯕꯒꯤ ꯋꯥꯐꯝꯁꯦ ꯊꯝꯖꯅꯤꯡꯉꯤ ꯃꯦꯊ꯭ꯌꯨ ꯄꯥꯟꯗꯨꯛ 5 ꯄꯗ 94ꯗ ꯑꯁꯨꯝ ꯍꯥꯏꯅ ꯍꯥꯏꯌꯦ ꯅꯪꯕꯨ ꯌꯦꯛꯅꯕ ꯃꯤꯕꯨ ꯅꯨꯡꯁꯤꯌꯨ ꯅꯪꯕꯨ ꯁꯤꯔꯥꯞ ꯇꯧꯕ ꯃꯤ ꯑꯗꯨꯕꯨ ꯕꯣꯔ ꯄꯤꯕꯤꯌꯨ ꯅꯪꯕు ꯌꯦꯡꯊꯤꯅꯕ ꯃꯤ ꯑꯗꯨꯕꯨ ꯅꯨꯡꯁꯤꯌꯨ ꯅꯪꯕꯨ ꯑꯣꯠ ꯅꯩꯅꯕ ꯃꯤ ꯑꯗꯨꯒꯤꯗꯃꯛꯇ ꯄ꯭ꯔꯥꯊꯅꯥ ꯇꯧꯕꯤꯌꯨ ꯃꯁꯤꯒꯤ ꯋꯥꯍꯩꯁꯤꯡꯁꯦ ꯑꯩꯈꯣꯏ ꯃꯤꯄꯨꯝ ꯈꯨꯗꯤꯡꯃꯛꯅ ꯊꯕꯛ ꯑꯣꯏꯅ ꯄꯥꯡꯊꯣꯛꯄ ꯉꯝꯂꯗꯤ ꯖꯥꯇꯤ ꯕꯤꯖꯥꯇꯤ ꯈꯥꯏꯗꯅ ꯃꯁꯤ ꯁꯪꯁꯥꯔꯁꯦ ꯁꯔꯒ ꯑꯗꯨꯝ ꯍꯥꯏꯅ ꯂꯩꯕ ꯉꯝꯒꯅꯤ ꯍꯥꯏꯅ ꯈꯜꯂꯤ ꯑꯗꯨꯅ ꯅꯨꯡꯁꯤꯖꯔꯤꯕ ꯏꯆꯤꯜ ꯏꯅꯥꯎ ꯃꯔꯨꯞ ꯃꯄꯥꯡ ꯁꯤꯈ꯭ꯔꯕ ꯃꯇꯨꯡꯗꯗꯤ ꯅꯪ ꯑꯩ ꯅꯨꯡꯁꯤꯅꯕ ꯉꯝꯂꯔꯣꯏ ꯑꯗꯨꯅ ꯄꯨꯟꯁꯤ ꯀꯥꯏꯗ꯭ꯔꯤꯉꯩ ꯅꯨꯡꯁꯤ ꯆꯥꯟꯅꯅ ꯍꯤꯡꯃꯤꯟꯅꯁꯤ ꯑꯩꯈꯣꯏ ꯂꯨꯛ ꯄꯥꯟꯗꯨꯛ 10 ꯄꯗ 23ꯇ ꯖꯤꯁꯨ ꯈ꯭ꯔꯤꯁꯇꯅ ꯑꯁꯨꯝ ꯍꯥꯏꯅ ꯍꯥꯏꯌꯦ ꯅꯍꯥꯛꯀꯤ ꯀꯤꯔꯣꯏ ꯂꯩꯀꯥꯏ ꯃꯤꯕꯨ ꯅꯨꯡꯁꯤꯕ ꯉꯝꯗ꯭ꯔꯒ ꯑꯩꯕꯨ ꯅꯨꯡꯁꯤꯌꯦ ꯍꯥꯏꯕꯁꯤ ꯃꯤꯅꯝ ꯆꯤꯟꯊꯤꯕꯅꯤ ꯑꯗꯨꯒ ꯖꯣꯍꯟ ꯄꯥꯟꯗꯨꯛ 15 ꯄꯗ 12ꯗ ꯁꯨꯃꯥꯏꯅ ꯍꯥꯏꯌꯦ ꯃꯁꯤ ꯑꯩꯒꯤ ꯌꯥꯊꯪꯅꯤ ꯄ꯭ꯔꯚꯨ ꯖꯤꯁꯨ ꯈ꯭ꯔꯤꯁꯇꯅ ꯁꯨꯃꯥꯏꯅ ꯍꯥꯏꯌꯦ
Madudi aina nakhoibu nungsibagumna nakhoi amaga amabu nungsina leyo. Aduna Ishorgi yathang inba oina aikhoi teliba punsi sida aikhoi jati bijati khaidana nungsi chanana hingminna se haibege wafam se praja mayam singi mamang da aina masi wafam se thamjaning bane aduna tabiriba mipum khoding makki mathakta Ishorna bor piba oisino. Amen.